ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯁꯇ꯭ꯔꯄꯇꯤ ꯗ꯭ꯔꯧꯄꯗꯤ ꯃꯨꯔꯃꯨꯒ ꯎꯅꯗꯨꯅ ꯁꯔꯀꯥꯔꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯄꯥꯎꯗꯝꯈ꯭ꯔꯦ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏꯔꯤ, ꯁꯣꯁꯤꯌꯦꯜ ꯃꯤꯗꯤꯌꯥꯕꯨ ꯃꯥꯏꯀꯩ ꯆꯨꯝꯅ ꯑꯃꯗꯤ ꯑꯐꯕ ꯃꯑꯣꯡꯗ ꯁꯤꯖꯤꯟꯅꯁꯤ꯫ ꯅꯦꯁꯅꯦꯜ ꯗꯤꯋꯥꯔꯃꯤꯡ ꯗꯦ 2026ꯀꯤ ꯑꯍꯥꯟꯕ ꯇꯥꯡꯀꯛ ꯉꯁꯤꯗꯒꯤ ꯍꯧꯗꯨꯅ ꯑꯉꯥꯡꯁꯤꯡꯗ ꯇꯤꯜ ꯂꯩꯇꯅꯕ ꯍꯤꯗꯥꯛ ꯄꯤꯖꯕ ꯍꯧꯈ꯭ꯔꯦ꯫ ꯁꯔꯀꯥꯔꯅ ꯍꯥꯏꯔꯤ, ꯂꯩꯕꯥꯛ ꯑꯁꯤꯗ ꯊꯥꯎ ꯃꯔꯥꯡ ꯀꯥꯏꯅ ꯂꯩꯔꯤ, ꯃꯃꯜ ꯍꯦꯟꯒꯠꯄꯒꯤ ꯋꯥꯐꯝ ꯂꯩꯇꯦ꯫ ꯑꯃꯁꯨꯡ ꯂꯣꯛ ꯁꯚꯥꯗ ꯉꯁꯤ ꯐꯥꯏꯅꯥꯟꯁ ꯕꯤꯜ 2026 ꯌꯦꯠꯅꯕ ꯂꯩꯇꯅ ꯄꯥꯁ ꯇꯧꯈ꯭ꯔꯦ꯫ ꯅ꯭ꯌꯨ ꯗꯦꯜꯂꯤꯒꯤ ꯔꯥꯁꯇ꯭ꯔꯄꯇꯤ ꯚꯕꯟꯗ ꯉꯁꯤ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯁꯇ꯭ꯔꯄꯇꯤ ꯗ꯭ꯔꯧꯄꯗꯤ ꯃꯨꯔꯃꯨꯒ ꯎꯅꯗꯨꯅ ꯋꯥꯔꯤ ꯁꯥꯟꯅꯈ꯭ꯔꯦ꯫ ꯎꯅꯕ ꯑꯗꯨꯗ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯍꯦꯟꯅ ꯐꯒꯠꯍꯟꯅꯅꯕ ꯔꯥꯖ꯭ꯌ ꯁꯔꯀꯥꯔꯅ ꯂꯧꯈꯠꯂꯤꯕ ꯊꯕꯛ ꯊꯧꯔꯝꯁꯤꯡꯒꯤ ꯃꯇꯥꯡꯗ ꯃꯨꯈ꯭ꯌ ꯃꯟꯇ꯭ꯔꯤꯅ ꯔꯥꯁꯇ꯭ꯔꯄꯇꯤꯗ ꯄꯥꯎꯗꯝꯈꯤ꯫ ꯁꯥꯟꯇꯤ ꯍꯟꯖꯤꯜꯍꯟꯅꯕ, ꯇꯪꯗꯨ ꯂꯩꯇꯥꯕ ꯄꯨꯔꯛꯄ ꯑꯃꯁꯨꯡ ꯃꯍꯧꯁꯥꯒꯤ ꯐꯤꯕꯝꯗ ꯂꯥꯛꯍꯟꯅꯕ ꯁꯤꯡꯅꯕ ꯀꯌꯥ ꯃꯥꯌꯣꯛꯅꯗꯨꯅ ꯔꯥꯖ꯭ꯌ ꯁꯔꯀꯥꯔꯅ ꯍꯣꯠꯅꯔꯤꯕ ꯊꯕꯛ ꯊꯧꯔꯝꯁꯤꯡꯒꯤ ꯃꯇꯥꯡꯗꯁꯨ ꯃꯨꯈ꯭ꯌ ꯃꯟꯇ꯭ꯔꯤꯅ ꯃꯔꯤꯛ ꯆꯨꯝꯅ ꯄꯥꯎꯗꯝꯈꯤ꯫ ꯇꯨꯡꯗ ꯃꯨꯈ꯭ꯌ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯑꯃꯠꯇ ꯑꯣꯏꯕ, ꯅꯨꯡꯁꯤ ꯆꯥꯟꯅꯕ ꯑꯃꯁꯨꯡ ꯁꯥꯟꯇꯤ ꯂꯩꯔꯕꯗꯤ ꯃꯗꯨꯅ ꯂꯝꯖꯤꯡꯗꯨꯅ ꯆꯥꯎꯈꯠꯄꯒꯤ ꯃꯥꯏꯀꯩꯗ ꯈꯣꯡꯖꯦꯜ ꯌꯥꯡꯅ ꯆꯪꯁꯤꯟꯕ ꯉꯝꯒꯅꯤ꯫ ꯔꯥꯖ꯭ꯌ ꯁꯔꯀꯥꯔꯅ ꯃꯁꯤꯒꯤꯗꯃꯛ ꯍꯣꯠꯅꯔꯤꯕ ꯑꯁꯤ ꯃꯈꯥ ꯇꯥꯅ ꯍꯦꯟꯅ ꯀꯟꯁꯤꯟꯅ ꯍꯣꯠꯅꯗꯨꯅ ꯔꯥꯖ꯭ꯌ ꯑꯁꯤꯒꯤ ꯅꯥꯒꯔꯤꯛ ꯈꯨꯗꯤꯡꯃꯛ ꯑꯁꯣꯏ ꯑꯉꯥꯝ ꯌꯥꯎꯗꯅ ꯅꯨꯡꯉꯥꯏ ꯌꯥꯏꯐꯅ ꯍꯤꯡꯍꯟꯕ ꯉꯝꯒꯅꯤ ꯍꯥꯏꯅꯁꯨ ꯃꯨꯈ꯭ꯌ ꯃꯟꯇ꯭ꯔꯤꯅ ꯐꯣꯡꯗꯣꯛꯂꯤ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏꯔꯤ, ꯁꯣꯁꯤꯌꯦꯜ ꯃꯤꯗꯤꯌꯥꯕꯨ ꯂꯥꯟꯅ ꯁꯤꯖꯤꯟꯅꯕꯅ ꯄꯥꯝꯗꯕ ꯊꯧꯗꯣꯛ ꯋꯥꯊꯣꯛꯁꯤꯡ ꯊꯣꯔꯛꯅꯕꯒꯤ ꯑꯆꯧꯕ ꯃꯔꯝ ꯑꯣꯏꯔꯤ꯫ ꯃꯔꯝ ꯑꯗꯨꯅ ꯁꯣꯁꯤꯌꯦꯜ ꯃꯤꯗꯤꯌꯥꯕꯨ ꯃꯥꯏꯀꯩ ꯆꯨꯝꯅ ꯑꯃꯗꯤ ꯑꯐꯕ ꯃꯑꯣꯡꯗ ꯁꯤꯖꯤꯟꯅꯕꯒꯤ ꯇꯉꯥꯏ ꯐꯗꯕ ꯂꯩ꯫ ꯏꯝꯐꯥꯜ ꯏꯁꯀꯤ ꯕ꯭ꯔꯍꯃꯄꯨꯔ ꯅꯍꯥꯕꯝꯗ ꯃꯗꯟ ꯃꯣꯍꯟꯖꯤ ꯂꯥꯏꯁꯪꯒꯤ ꯅꯧꯅ ꯁꯥꯕ ꯃꯥꯟꯗꯞ ꯑꯃ ꯁꯪꯒꯥꯕꯒꯤ ꯊꯧꯔꯝꯗ ꯁ꯭ꯔꯤ ꯁꯇ꯭ꯌꯕ꯭ꯔꯇꯅ ꯍꯥꯏ, ꯁꯣꯁꯤꯌꯦꯜ ꯃꯤꯗꯤꯌꯥꯗ ꯑꯔꯥꯟꯕ ꯄꯥꯎ ꯀꯌꯥ ꯁꯟꯗꯣꯔꯛꯄꯗꯒꯤ ꯃꯗꯨꯒꯤ ꯑꯆꯨꯝ ꯑꯔꯥꯟ ꯈꯟꯊꯗꯅ ꯄꯥꯝꯗꯕ ꯊꯧꯗꯣꯛꯁꯤꯡ ꯊꯣꯛꯄ ꯐꯥꯎꯕ ꯌꯥꯎꯈ꯭ꯔꯦ꯫ ꯁꯣꯁꯤꯌꯦꯜ ꯃꯤꯗꯤꯌꯥ ꯍꯥꯏꯕꯁꯤ ꯌꯥꯝꯅ ꯀꯥꯟꯅꯔꯕ ꯄ꯭ꯂꯦꯠꯐꯣꯔꯝ ꯑꯃꯅꯤ꯫ ꯆꯥꯎꯈꯠ ꯊꯧꯔꯥꯡꯒ ꯃꯔꯤ ꯂꯩꯅꯕ ꯑꯐꯕ ꯂꯝꯕꯤꯁꯤꯡꯗ ꯁꯤꯖꯤꯟꯅꯕꯒꯤ ꯃꯍꯨꯠꯇ ꯑꯔꯥꯟꯕ ꯄꯥꯎꯁꯤꯡ ꯄꯥꯛ ꯁꯟꯅ ꯁꯟꯗꯣꯔꯛꯄꯅ ꯈꯨꯟꯅꯥꯏꯗ ꯃꯥꯡꯖꯕ ꯀꯌꯥ ꯊꯣꯛꯍꯜꯂꯤ꯫ ꯃꯔꯝ ꯑꯗꯨꯅ ꯁꯣꯁꯤꯌꯦꯜ ꯃꯤꯗꯤꯌꯥ ꯁꯤꯖꯤꯟꯅꯔꯤꯕꯁꯤꯡꯅ ꯗꯥꯏꯇ ꯈꯪꯅ ꯁꯤꯖꯤꯟꯅꯒꯗꯕꯅꯤ꯫ ꯆꯥꯎꯈꯠ ꯊꯧꯔꯥꯡꯒꯤ ꯃꯇꯥꯡꯗ ꯁ꯭ꯔꯤ ꯁꯇ꯭ꯌꯕ꯭ꯔꯇꯅ ꯍꯥꯏ, ꯆꯔꯥꯡꯅꯕ ꯑꯃꯗꯤ ꯇꯪꯗꯨ ꯂꯩꯇꯥꯗꯕ ꯐꯤꯕꯝꯁꯤꯡꯅ ꯆꯥꯎꯈꯠ ꯊꯧꯔꯥꯡꯒꯤ ꯊꯕꯛꯇ ꯆꯥꯎꯅ ꯈꯨꯔꯧ ꯊꯥꯡꯂꯤ꯫ ꯃꯔꯝ ꯑꯗꯨꯅ ꯍꯦꯟꯅ ꯆꯥꯎꯈꯠꯄ ꯂꯝꯗꯝ ꯑꯃ ꯑꯣꯏꯍꯟꯅꯕꯒꯤꯗꯃꯛ ꯀꯥꯡꯂꯨꯞ ꯐꯨꯔꯨꯞ ꯈꯨꯗꯤꯡꯃꯛꯅ ꯑꯃꯠꯇ ꯑꯣꯏꯕꯒꯤ ꯋꯥꯈꯜꯂꯣꯟꯗ ꯁꯥꯟꯇꯤ ꯍꯟꯖꯤꯜꯂꯛꯅꯕ ꯍꯣꯠꯅꯃꯤꯟꯅꯕ ꯆꯪꯏ꯫ ꯌꯥꯏꯁ꯭ꯀꯨꯜ ꯀꯦꯟꯗ꯭ꯔꯒꯤ ꯃꯅꯨꯡꯗ ꯄꯥꯏꯈꯠꯂꯤꯕ ꯑꯃꯁꯨꯡ ꯄꯥꯏꯈꯠꯀꯗꯕ ꯆꯥꯎꯈꯠ ꯊꯧꯔꯥꯡꯁꯤꯡꯒꯤ ꯃꯇꯥꯡꯗꯁꯨ ꯃꯍꯥꯛꯅ ꯐꯣꯡꯗꯣꯛꯈꯤ꯫ ꯃꯌꯥꯝꯅ ꯁꯄꯣꯔꯠ ꯄꯤꯕꯤꯔꯒꯗꯤ, ꯃꯌꯥꯝꯅ ꯅꯨꯡꯁꯤꯕꯤꯔꯒꯗꯤ, ꯃꯌꯥꯝꯅ ꯄꯥꯝꯕꯤꯔꯒꯗꯤ ꯍꯦꯟꯅ ꯍꯦꯟꯅ ꯊꯋꯥꯏ ꯌꯥꯎꯅ ꯑꯀꯤꯕ ꯅꯥꯏꯗꯅ ꯃꯥꯡ ꯊꯥꯔ ꯆꯦꯟꯖꯒꯦ꯫ ꯃꯌꯥꯝꯅꯁꯨ ꯃꯇꯦꯡ ꯄꯥꯡꯕꯤꯔꯛꯀꯅꯤꯅ ꯂꯧꯖꯩ꯫ ꯑꯩꯈꯣꯏ ꯃꯌꯥꯝꯅ ꯈꯪꯃꯤꯟꯅꯔꯀꯥꯟꯗ ꯏꯔꯥꯡ ꯊꯣꯛꯑꯣꯏꯗꯕꯅꯤ, ꯑꯃꯒ ꯑꯃꯒ ꯅꯨꯡꯁꯤꯅꯒꯗꯕꯅꯤ꯫ ꯑꯗꯨꯅ ꯏꯪꯕ ꯁꯥꯟꯇꯤ ꯂꯩꯕ ꯂꯝꯗꯝ ꯑꯃ ꯑꯣꯏꯔꯒꯗꯤ ꯗꯦꯕꯂꯞꯃꯦꯟꯁꯤ ꯃꯁꯥ ꯃꯊꯟꯇ ꯑꯗꯨꯝ ꯂꯥꯛꯀꯅꯦꯕ꯫ ꯑꯗꯨꯅ ꯀꯅꯥꯒꯨꯝꯕꯅ ꯀꯔꯤꯒꯨꯝꯕ ꯃꯇꯝꯗ ꯁꯣꯁꯤꯌꯦꯜ ꯃꯦꯗꯤꯌꯥꯗ ꯂꯥꯟꯅ ꯐꯣꯡꯕ ꯈꯣꯠꯄꯁꯨ ꯑꯗꯨꯝ ꯂꯣꯏ ꯂꯩꯕꯅꯤ꯫ ꯃꯗꯨꯁꯨ ꯐꯠꯇꯕ ꯂꯝꯗ ꯁꯤꯖꯤꯟꯅꯒꯅꯨ ꯍꯥꯏꯗꯅ ꯑꯦꯄ꯭ꯂꯤꯀꯦꯁꯟꯗꯨ ꯁꯥꯕ ꯅꯠꯇꯦ꯫ ꯁꯣꯁꯤꯌꯦꯜ ꯃꯦꯗꯤꯌꯥꯕꯨ ꯄꯥꯏꯕ ꯏꯆꯤꯟ ꯏꯅꯥꯎꯁꯤꯡꯗꯁꯨ ꯑꯩꯅ ꯍꯥꯏꯖꯅꯤꯡꯕꯁꯤ, ꯃꯔꯨꯑꯣꯏꯕ ꯄꯥꯎ ꯃꯤꯌꯥꯝꯒꯤ ꯀꯥꯟꯅꯒꯗꯕ ꯄꯤꯕꯤꯌꯨ꯫ ꯃꯔꯝ ꯆꯥꯗꯅ ꯑꯣꯟꯅ ꯇꯩꯅꯅ ꯏꯁꯤꯟꯕ ꯈꯣꯠꯆꯤꯟꯕꯁꯤ ꯐꯠꯇꯕ ꯊꯧꯗꯣꯛ ꯑꯃꯅꯦꯅ ꯂꯧꯏ꯫ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯔꯦꯖꯤꯁꯇ꯭ꯔꯥꯔ ꯂꯥꯏꯁ꯭ꯔꯝ ꯔꯥꯙꯥꯀꯥꯟꯇꯅ ꯍꯥꯏꯔꯤ, ꯏꯅꯥꯠ ꯂꯥꯏꯅꯤꯡꯕꯨ ꯆꯦꯠꯅ ꯊꯥꯖꯕꯅꯤ ꯍꯥꯏꯗꯨꯅ ꯏꯁꯥ ꯏꯁꯥꯒꯤ ꯑꯄꯥꯝꯕ ꯃꯑꯣꯡꯗ ꯏꯅꯥꯠ ꯂꯥꯏꯅꯤꯡꯕꯨ ꯌꯣꯛꯈꯠꯅꯕ ꯍꯣꯠꯅꯕꯒꯤ ꯃꯍꯨꯠꯇ ꯃꯤꯌꯥꯝ ꯄꯨꯟꯅ ꯌꯥꯅꯕ ꯃꯑꯣꯡ ꯑꯃꯗ ꯆꯠꯃꯤꯟꯅꯕ ꯐꯩ꯫ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯊꯥ 6 ꯆꯨꯞꯅ ꯆꯠꯊꯒꯗꯕ ꯑꯃꯥꯏ ꯄꯤꯕ ꯁꯤꯟꯇꯥꯛ ꯁꯤꯟꯗꯝꯕꯒꯤ ꯁꯥꯔꯇꯤꯐꯤꯀꯦꯠ ꯀꯣꯔꯁ ꯑꯃ ꯍꯧꯗꯣꯛꯄꯒꯤ ꯊꯧꯔꯝꯗ ꯁ꯭ꯔꯤ ꯔꯥꯙꯥꯀꯥꯟꯇꯅ ꯍꯥꯏ, ꯁꯅꯥꯃꯍꯤ ꯇꯦꯝꯄꯜ ꯕꯣꯔꯗ ꯑꯃꯁꯨꯡ ꯃꯅꯤꯄꯨꯔ ꯌꯨꯅꯤꯚꯔꯁꯤꯇꯤ ꯑꯣꯐ ꯀꯜꯆꯔꯅ ꯄꯨꯟꯅ ꯍꯣꯠꯅꯗꯨꯅ ꯏꯅꯥꯠ ꯂꯥꯏꯅꯤꯡꯒ ꯃꯔꯤ ꯂꯩꯅꯕ ꯀꯣꯔꯁ ꯀꯌꯥ ꯍꯥꯡꯗꯣꯛꯅꯅꯕ ꯇꯧꯔꯤ꯫ ꯁꯖꯤꯕꯨ ꯂꯩꯈꯨꯟ ꯇꯧꯕ ꯀꯣꯡꯕ ꯂꯩꯊꯣꯡ ꯐꯥꯠꯄꯒꯤ ꯂꯥꯏꯊꯧ ꯊꯧꯔꯝ ꯉꯁꯤ ꯁꯅꯥ ꯀꯣꯅꯨꯡ ꯎꯇ꯭ꯔꯥ ꯁꯪꯂꯦꯟꯅ ꯁꯤꯟꯗꯨꯅ ꯀꯣꯡꯕ ꯂꯩꯉꯥꯡꯄꯣꯛꯄꯤ ꯂꯥꯏꯀꯣꯜꯗ ꯄꯥꯡꯊꯣꯛꯈ꯭ꯔꯦ꯫ ꯊꯧꯔꯝ ꯑꯗꯨꯗ ꯂꯩꯈꯨꯟ ꯇꯧꯕꯗ ꯑꯍꯥꯟꯕꯗ ꯃꯥꯏꯕ ꯀꯣꯝꯗ ꯃꯤ ꯑꯃ, ꯑꯉꯣꯝ ꯀꯣꯝꯗ ꯇꯤꯟꯊ꯭ꯔꯣꯛ ꯐꯪꯈꯤ, ꯄꯥꯈꯪꯕ ꯀꯣꯝꯗꯁꯨ ꯇꯤꯟꯊ꯭ꯔꯣꯛ ꯐꯪꯈꯤ꯫ ꯂꯩꯕꯥꯛꯀꯤ ꯃꯥꯏꯆꯧꯅ ꯄꯤꯕ ꯄꯥꯎꯖꯦꯜ ꯃꯇꯨꯡ ꯏꯟꯅ ꯑꯉꯥꯡꯁꯤꯡ ꯇꯤꯟꯆꯨ ꯂꯥꯏꯆꯨꯕ ꯄꯤꯔꯤ, ꯑꯗꯨꯕꯨ ꯀꯨꯝꯁꯤꯒꯤ ꯀꯨꯝꯃꯩꯗꯗꯤ ꯐꯒꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ Free respiratory medicine camp. ꯋꯥꯔꯜ TB ꯗꯦ 2026ꯀ ꯃꯔꯤ ꯂꯩꯅꯅ ꯁꯤꯖ ꯍꯣꯁꯄꯤꯇꯥꯜꯁ ꯂꯥꯡꯒꯣꯜꯗ ꯂꯥꯛꯂꯤꯕ ꯃꯥꯔꯆꯀꯤ ꯇꯥꯡ 24ꯗꯒꯤ 26 ꯐꯥꯎꯕ free respiratory medicine consultancy camp ꯑꯃ ꯄꯥꯡꯊꯣꯛꯆꯒꯅꯤ꯫ ꯑꯗꯣꯝ ꯍꯞꯇꯥ 2ꯗꯒꯤ ꯍꯦꯟꯅ ꯂꯣꯛ ꯈꯨꯔꯕ, ꯂꯣꯛ ꯈꯨꯕꯗ ꯏ ꯌꯥꯎꯔꯕ, ꯂꯥꯏꯍꯧ ꯃꯇꯝ ꯁꯥꯡꯅ ꯇꯧꯔꯕ, ꯆꯥꯅꯤꯡ ꯊꯛꯅꯤꯡꯕ ꯄꯣꯛꯇ꯭ꯔꯕ, ꯍꯛꯆꯥꯡꯒꯤ ꯑꯔꯨꯝꯕ ꯍꯟꯊꯔꯛꯂꯕꯗꯤ ꯂꯥꯛꯄꯤꯗꯨꯅ ꯈꯨꯗꯣꯡꯆꯥꯕꯁꯤ ꯂꯧꯕꯤꯍꯧ꯫ ꯀꯦꯝꯞ ꯑꯁꯤꯗ ꯐ꯭ꯔꯤ ꯁ꯭ꯄꯥꯏꯔꯣꯃꯦꯇ꯭ꯔꯤ ꯇꯦꯁ ꯑꯃꯗꯤ ꯃꯔꯤ ꯂꯩꯅꯕ ꯏꯟꯚꯦꯁꯇꯤꯒꯦꯁꯟꯁꯤꯡꯗ ꯗꯤꯁꯀꯥꯎꯟꯠꯁꯨ ꯄꯤꯖꯒꯅꯤ꯫ ꯑꯀꯨꯞꯄ ꯃꯔꯣꯜꯒꯤꯗꯃꯛ ꯁꯤꯖ ꯍꯣꯁꯄꯤꯇꯥꯜꯁꯇ ꯄꯥꯎ ꯐꯥꯎꯕꯤꯔꯛꯎ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯍꯦꯜꯊ ꯁꯔꯚꯤꯁꯦꯁ ꯗꯥꯏꯔꯦꯛꯇꯣꯔꯦꯠ ꯑꯃꯁꯨꯡ State Health Society, National Health Mission ꯃꯅꯤꯄꯨꯔꯅ ꯄꯨꯟꯅ ꯁꯤꯟꯗꯨꯅ ꯂꯝꯐꯦꯜꯗ ꯂꯩꯕ IMA heritage ꯍꯣꯜꯗ ꯉꯁꯤ ꯅꯦꯁꯅꯦꯜ ꯗꯤꯋꯥꯔꯃꯤꯡ ꯗꯦ 2026ꯀꯤ ꯑꯍꯥꯟꯕ ꯇꯥꯡꯀꯛ ꯍꯧꯗꯣꯛꯈ꯭ꯔꯦ꯫ ꯊꯧꯔꯝ ꯑꯗꯨꯗ ꯋꯥ ꯉꯥꯡꯈꯤꯕꯁꯤꯡꯅ ꯆꯍꯤ 1ꯗꯒꯤ 19 ꯐꯥꯎꯕꯒꯤ ꯃꯅꯨꯡꯗ ꯂꯩꯕ ꯑꯉꯥꯡꯁꯤꯡꯗ ꯗꯤꯋꯥꯔꯃꯤꯡꯒꯤ ꯍꯤꯗꯥꯛ ꯄꯤꯖꯕꯅ ꯄꯤꯔꯤꯕ ꯀꯥꯟꯅꯕꯁꯤꯡꯒꯤ ꯃꯇꯥꯡꯗ ꯃꯔꯤꯛ ꯆꯨꯝꯅ ꯐꯣꯡꯗꯣꯛꯅꯈꯤ꯫ ꯂꯩꯀꯥꯏ ꯂꯩꯀꯥꯏꯁꯤꯡꯗ ꯂꯩꯔꯤꯕ ꯑꯪꯒꯟꯋꯥꯗꯤ ꯁꯦꯟꯇꯔ, ꯁ꯭ꯀꯨꯜꯁꯤꯡ ꯑꯃꯗꯤ ꯑꯅꯥ ꯂꯥꯌꯦꯡꯁꯪꯁꯤꯡꯗ ꯗꯤꯋꯥꯔꯃꯤꯡꯒꯤ ꯇꯦꯕ꯭ꯂꯦꯠꯁꯤꯡ ꯐꯪꯍꯜꯂꯤ꯫ ꯃꯇꯝ ꯆꯥꯅ ꯗꯤꯋꯥꯔꯃꯤꯡꯒꯤ ꯍꯤꯗꯥꯛ ꯄꯤꯖꯗꯨꯅ ꯇꯤꯜ ꯂꯩꯇꯕ ꯃꯁꯥ ꯃꯎ ꯐꯕ ꯑꯉꯥꯡꯁꯤꯡ ꯑꯣꯏꯍꯜꯂꯁꯤ ꯍꯥꯏꯅꯁꯨ ꯐꯣꯡꯗꯣꯛꯅꯈꯤ꯫ ꯊꯧꯔꯝ ꯑꯗꯨꯗ ꯋꯥ ꯉꯥꯡꯕꯗ ꯐꯦꯃꯤꯂꯤ ꯋꯦꯜꯐꯤꯌꯥꯔꯒꯤ ꯗꯤꯔꯦꯛꯇꯔ ꯗꯣꯛꯇꯔ ꯑꯦꯟ ꯕꯤꯅꯣꯅ ꯍꯥꯏ꯫ ꯉꯁꯤ ꯑꯩꯈꯣꯏ ꯃꯌꯥꯝ ꯆꯞ ꯃꯥꯟꯅꯅ ꯅꯣꯡꯃꯇꯗ ꯇꯦꯕ꯭ꯂꯦꯠꯁꯤꯡꯁꯤ ꯍꯧꯔꯛꯏꯕ ꯑꯉꯥꯡꯁꯤꯡ, ꯑꯩꯈꯣꯏ ꯃꯌꯥꯝ ꯆꯍꯤꯁꯤꯡꯁꯦ ꯄꯟꯕꯤꯈ꯭ꯔꯦ, ꯆꯍꯤ 1ꯗꯩꯅ 19 ꯌꯔꯁ ꯐꯥꯎꯒꯤ ꯑꯉꯥꯡꯁꯤꯡꯁꯤ ꯅꯣꯡꯃꯇꯗ ꯍꯤꯗꯥꯛ ꯄꯤꯖꯕꯤꯍꯧꯔꯦ ꯍꯥꯏꯔꯒ ꯉꯁꯥꯏꯒꯤ ꯊꯣꯔꯛꯀꯗꯧꯕ ꯀꯝꯄ꯭ꯂꯤꯀꯦꯁꯟ ꯃꯌꯥꯝ, ꯏꯆꯝ ꯆꯝꯅ ꯃꯌꯥꯝꯅ ꯏ ꯋꯥꯠꯄꯒꯤ ꯂꯥꯏꯅꯥ, ꯑꯦꯅꯤꯃꯤꯌꯥ ꯍꯥꯏꯅꯔꯤꯕ, ꯑꯗꯩ ꯃꯥꯁꯤ ꯆꯥꯎꯖꯟ ꯊꯤꯔꯛꯑꯕꯅꯤꯅ ꯃꯥꯒꯤ ꯇꯨꯡꯒꯤ ꯒ꯭ꯔꯣꯊ ꯃꯌꯥꯝꯗꯣ ꯍꯟꯊꯔꯒꯗꯤ ꯐ꯭ꯌꯨꯆꯔꯒꯤ ꯑꯩꯈꯣꯏꯒꯤ ꯂꯩꯕꯥꯛꯀꯤ ꯑꯆꯧꯕ ꯌꯨꯝꯕꯨꯔꯦꯟ ꯑꯃ ꯑꯣꯏꯒꯗꯕꯗꯨ ꯃꯥꯒꯤ ꯑꯁꯥꯗꯨ ꯀꯥꯏꯒꯗꯣꯏꯅꯤ꯫ ꯑꯗꯨꯒꯨꯝꯕ ꯃꯌꯥꯝ ꯑꯃ ꯗꯤꯖꯥꯁꯇꯔ ꯊꯣꯛꯀꯗꯧꯕ ꯃꯌꯥꯝꯁꯤ ꯑꯩꯈꯣꯏ ꯅꯣꯡꯃ ꯈꯛꯇꯪ ꯑꯩꯈꯣꯏ ꯃꯌꯥꯝꯁꯤ ꯃꯥꯟꯅꯔꯒ ꯆꯞ ꯃꯥꯟꯅꯅ ꯅꯣꯡꯃꯇꯗ ꯍꯤꯗꯥꯛꯁꯤ, ꯇꯦꯕ꯭ꯂꯦꯠꯁꯤ ꯄꯤꯖꯕꯤꯍꯧꯔꯒꯗꯤ ꯁꯤꯒꯨꯝꯕ ꯃꯌꯥꯝ ꯑꯁꯤ ꯃꯥꯒꯤ ꯑꯉꯥꯡꯗꯨꯒꯤꯁꯨ ꯕ꯭ꯔꯥꯏꯠ ꯐ꯭ꯌꯨꯆꯔ ꯑꯣꯏꯒꯗꯣꯏꯅꯤ, ꯑꯗꯨꯒ ꯑꯩꯈꯣꯏ ꯂꯩꯕꯥꯛꯀꯤꯁꯨ ꯑꯐꯕ ꯀꯥꯟꯅꯕ ꯑꯃ ꯑꯣꯏꯒꯗꯣꯏꯅꯤ꯫ ꯊꯧꯔꯝ ꯑꯗꯨꯗ ꯁꯔꯨꯛ ꯌꯥꯈꯤꯕ ꯍꯦꯜꯊ ꯁꯔꯚꯤꯁꯦꯁꯀꯤ ꯗꯤꯔꯦꯛꯇꯔ ꯗꯣꯛꯇꯔ ꯑꯦꯟ ꯍꯦꯃꯟꯇ ꯀꯨꯃꯥꯔꯅ ꯍꯥꯏ, ꯑꯉꯥꯡꯁꯤꯡꯕꯨ ꯃꯁꯥ ꯃꯎ ꯐꯅ ꯊꯝꯅꯕꯒꯤꯗꯃꯛ ꯁꯔꯀꯥꯔꯅ ꯄꯥꯏꯈꯠꯂꯤꯕ ꯗꯤꯋꯥꯔꯃꯤꯡꯒꯤ ꯈꯣꯡꯊꯥꯡ ꯑꯁꯤꯗ ꯃꯃꯥ ꯃꯄꯥ ꯑꯃꯗꯤ ꯑꯣꯖꯥꯁꯤꯡꯅ ꯊꯋꯥꯏ ꯌꯥꯎꯅ ꯍꯣꯠꯅꯗꯨꯅ ꯃꯥꯏ ꯄꯥꯛꯍꯟꯕꯒꯤ ꯇꯉꯥꯏꯐꯗꯕ ꯂꯩ꯫ ꯗꯣꯛꯇꯔ ꯍꯦꯃꯟꯇ ꯀꯨꯃꯥꯔꯅ ꯍꯥꯏ꯫ ꯃꯔꯨꯑꯣꯏꯅ ꯆꯍꯤ 1ꯗꯒꯤꯅ ꯆꯍꯤ 19 ꯐꯥꯎꯒꯤ ꯃꯅꯨꯡꯗ ꯂꯩꯕ ꯑꯉꯥꯡꯁꯤꯡꯕꯨ ꯃꯈꯣꯏꯒꯤ ꯃꯁꯥꯗ ꯔꯥꯎꯟ ꯋꯥꯔꯝ, ꯋꯤꯞ ꯋꯥꯔꯝ ꯑꯃꯁꯨꯡ ꯍꯨꯛ ꯋꯥꯔꯝ ꯊꯣꯛꯍꯟꯕ ꯂꯥꯏꯅꯥ ꯇꯤꯟꯅꯥꯁꯤꯡꯗꯒꯤ ꯉꯥꯛꯊꯣꯛꯅꯕ ꯍꯥꯏꯔꯤꯕ ꯗꯤꯋꯥꯔꯃꯤꯡ ꯗꯦ ꯑꯁꯤ ꯄꯥꯂꯣꯟ ꯇꯧꯖꯕꯅꯤ꯫ ꯂꯣꯏꯅꯅ ꯑꯉꯥꯡꯒꯤ ꯃꯁꯥꯗꯁꯨ ꯊꯤꯔꯤꯟꯗ ꯄꯣꯝꯕ, ꯐꯨꯟꯕ ꯑꯁꯤꯅꯆꯤꯡꯕ ꯂꯥꯏꯅꯥ ꯀꯌꯥ ꯑꯃꯁꯨ ꯊꯣꯛꯍꯟꯕ ꯌꯥꯏ꯫ ꯑꯗꯨꯅ ꯍꯥꯏꯔꯤꯕ ꯂꯥꯏꯅꯥ ꯑꯁꯤ ꯉꯥꯛꯊꯣꯛꯅꯅꯕꯒꯤꯗꯃꯛꯇ ꯃꯅꯤꯄꯨꯔꯒꯤ ꯑꯣꯏꯅ ꯑꯉꯥꯡ ꯈꯨꯗꯤꯡꯃꯛ, ꯃꯃꯥ ꯃꯄꯥ ꯑꯣꯏꯕ ꯈꯨꯗꯤꯡꯃꯛꯅ ꯍꯥꯏꯔꯤꯕ ꯄ꯭ꯔꯣꯒ꯭ꯔꯥꯝ ꯑꯁꯤꯒꯤ ꯃꯈꯥꯗ ꯑꯉꯥꯡꯁꯤꯡ ꯑꯁꯤꯕꯨ ꯗꯤꯋꯥꯔꯃꯤꯡ ꯇꯧꯊꯣꯛꯄꯤꯌꯨ꯫ ꯊꯧꯕꯥꯜ ꯖꯤꯂꯥꯒꯤ ꯃꯅꯨꯡꯗ ꯂꯩꯕ ꯑꯉꯥꯡꯁꯤꯡꯗ ꯉꯁꯤ ꯑꯍꯥꯟꯕ ꯇꯥꯡꯀꯛꯀꯤ ꯗꯤꯋꯥꯔꯃꯤꯡ ꯇꯦꯕ꯭ꯂꯦꯠ ꯄꯤꯖꯈ꯭ꯔꯦ꯫ ꯗꯤꯁꯇ꯭ꯔꯤꯛ ꯍꯦꯜꯊ ꯁꯣꯁꯥꯏꯇꯤ ꯊꯧꯕꯥꯜꯅ ꯁꯤꯟꯗꯨꯅ ꯊꯧꯕꯥꯜꯒꯤ DC ꯀꯝꯄ꯭ꯂꯦꯛꯁꯇ ꯂꯩꯕ ꯏꯂꯦꯛꯁꯟ ꯀꯥꯎꯟꯇꯤꯡ ꯍꯣꯜꯗ ꯄꯥꯡꯊꯣꯛꯈꯤꯕ ꯊꯧꯔꯝ ꯑꯃꯗ ꯖꯤꯂꯥ ꯑꯁꯤꯒꯤ ꯗꯦꯄꯨꯇꯤ ꯀꯃꯤꯁꯅꯔ ꯌꯨꯝꯅꯥꯝ ꯔꯣꯕꯤꯇꯥꯅ ꯂꯨꯆꯤꯡꯗꯨꯅ ꯑꯉꯥꯡꯁꯤꯡꯗ ꯗꯤꯋꯥꯔꯃꯤꯡꯒꯤ ꯇꯦꯕ꯭ꯂꯦꯠ ꯄꯤꯖꯕ ꯍꯧꯗꯣꯛꯈꯤ꯫ ꯊꯧꯔꯝ ꯑꯗꯨꯗ ꯋꯥ ꯉꯥꯡꯂꯗꯨꯅ ꯗꯦꯄꯨꯇꯤ ꯀꯃꯤꯁꯅꯔꯅ ꯍꯥꯏ, ꯗꯤꯋꯥꯔꯃꯤꯡꯒꯤ ꯍꯤꯗꯥꯛ ꯄꯤꯖꯕꯅ ꯑꯉꯥꯡꯁꯤꯡꯗ ꯇꯤꯜ ꯂꯩꯕꯗꯒꯤ ꯆꯥꯎꯖꯟ ꯊꯤꯕ, ꯑꯦꯅꯤꯃꯤꯌꯥꯅ ꯅꯥꯕ ꯑꯃꯗꯤ ꯄꯨꯛꯅꯤꯡ ꯋꯥꯈꯜꯒꯤ ꯂꯥꯏꯅꯥ ꯀꯌꯥ ꯂꯥꯛꯄ ꯌꯥꯕꯗꯒꯤ ꯉꯥꯛꯊꯣꯛꯄ ꯉꯝꯃꯤ꯫ ꯊꯧꯔꯝ ꯑꯗꯨꯗ ꯊꯧꯕꯥꯜ ꯖꯤꯂꯥꯒꯤ chief medical officer doctor Y ꯅꯣꯀꯨꯜ ꯌꯥꯎꯅ ꯖꯤꯂꯥ ꯊꯥꯛꯀꯤ ꯑꯣꯐꯤꯁꯤꯌꯦꯜ ꯀꯌꯥ ꯁꯔꯨꯛ ꯌꯥꯈꯤ꯫ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯑꯃꯁꯨꯡ ꯄ꯭ꯔꯙꯥꯟ ꯃꯟꯇ꯭ꯔꯤ ꯖꯟ ꯑꯥꯔꯣꯒ꯭ꯌ ꯌꯣꯖꯅꯥꯒꯤ ꯃꯇꯥꯡꯗ ꯃꯤꯌꯥꯝꯗ ꯈꯪꯍꯟꯕꯒꯤ ꯊꯧꯔꯝ ꯑꯃ ꯉꯁꯤ ꯊꯧꯕꯥꯜ ꯖꯤꯂꯥꯒꯤ ꯂꯝꯗꯤꯡ ꯍꯥꯌꯔ ꯁꯦꯀꯦꯟꯗꯔꯤ ꯁ꯭ꯀꯨꯜꯗ ꯍꯥꯡꯗꯣꯛꯂꯤꯕ ꯔꯤꯂꯤꯐ ꯀꯦꯝꯞꯇ ꯄꯥꯡꯊꯣꯛꯈ꯭ꯔꯦ꯫ ꯔꯥꯖ꯭ꯌꯒꯤ ꯍꯦꯜꯊ ꯁꯔꯚꯤꯁꯦꯁ ꯗꯥꯏꯔꯦꯛꯇꯣꯔꯦꯠꯀꯤ ꯃꯈꯥꯗ ꯁ꯭ꯇꯦꯠ ꯍꯦꯜꯊ ꯑꯦꯖꯦꯟꯁꯤ ꯑꯃꯁꯨꯡ ꯗꯤꯁꯇ꯭ꯔꯤꯛ ꯏꯝꯄ꯭ꯂꯤꯃꯦꯟꯇꯦꯁꯟ ꯌꯨꯅꯤꯠ, CMHT, PMJAY ꯊꯧꯕꯥꯜꯅ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯋꯥ ꯉꯥꯡꯈꯤꯕꯁꯤꯡꯅ ꯁ꯭ꯀꯤꯝ ꯑꯁꯤꯒꯤ ꯀꯥꯟꯅꯕꯁꯤꯡ ꯃꯔꯤꯛ ꯆꯨꯝꯅ ꯈꯪꯍꯟꯕꯒ ꯂꯣꯏꯅꯅ ꯀꯥꯟꯅꯕꯁꯤꯡ ꯑꯗꯨ ꯂꯧꯅꯅꯕꯁꯨ ꯐꯣꯡꯗꯣꯛꯈꯤ꯫ ꯑꯇꯜ ꯚꯥꯌꯣ ꯑꯚ꯭ꯌꯨꯗꯦ ꯌꯣꯖꯅꯥꯒꯤ ꯃꯈꯥꯗ ꯃꯤꯠꯇ ꯉꯧꯗꯣꯡ ꯂꯥꯏꯅꯥ ꯅꯥꯕ꯭ꯔꯥ ꯈꯪꯗꯣꯛꯄ ꯑꯃꯁꯨꯡ ꯆꯍꯤ 60ꯒꯤ ꯃꯊꯛꯇ ꯂꯩꯕ ꯑꯍꯜ ꯑꯣꯏꯔꯕ ꯃꯤꯑꯣꯏꯁꯤꯡꯒꯤ ꯑꯣꯏꯅ ꯂꯦꯝꯅ ꯃꯤꯠꯀꯤ ꯁꯔꯖꯔꯤ ꯇꯧꯕꯒꯤ ꯀꯦꯝꯞꯁꯤꯡ ꯉꯁꯤ ꯅꯣꯅꯦ ꯖꯤꯂꯥꯒꯤ ꯂꯣꯡꯃꯥꯏ ꯄꯥꯠ 3ꯗ ꯂꯩꯕ ꯃꯜꯇꯤꯄꯔꯄꯁ ꯍꯣꯜ ꯑꯃꯁꯨꯡ ꯈꯧꯄꯨꯝ ꯁꯕ ꯗꯤꯕꯤꯖꯅꯦꯜ ꯑꯣꯐꯤꯁꯇ ꯄꯥꯡꯊꯣꯛꯈ꯭ꯔꯦ꯫ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁ ꯅꯣꯅꯦꯅ ꯄꯤꯄꯜ ꯋꯦꯜꯐꯤꯌꯔ ꯑꯣꯔꯒꯅꯥꯏꯖꯦꯁꯟ ꯏꯝꯐꯥꯜ ꯏꯁꯀ ꯈꯨꯠꯁꯝꯅꯗꯨꯅ ꯁꯤꯟꯕ ꯊꯧꯔꯝ ꯑꯗꯨꯗ ꯃꯤ 60 ꯆꯦꯛ ꯇꯧꯕꯗ ꯃꯤꯑꯣꯏ 12 ꯉꯧꯗꯣꯡꯅ ꯅꯥꯔꯝꯕ ꯊꯦꯡꯅꯈꯤ꯫ ꯁꯦꯅꯥꯄꯇꯤ ꯖꯤꯂꯥꯗꯁꯨ District Administration, Directorate of Social Welfare ꯑꯃꯁꯨꯡ ꯗꯤꯁꯇ꯭ꯔꯤꯛ ꯍꯦꯜꯊ ꯁꯣꯁꯥꯏꯇꯤꯒ ꯄꯨꯟꯅ ꯈꯨꯠꯁꯝꯅꯗꯨꯅ ꯑꯇꯜ ꯚꯥꯌꯣ ꯑꯚ꯭ꯌꯨꯗꯦ ꯌꯣꯖꯅꯥꯒꯤ ꯃꯈꯥꯗ ꯃꯤꯠꯇ ꯅꯥꯕ ꯉꯧꯗꯣꯡ ꯂꯥꯏꯅꯥ ꯈꯪꯗꯣꯛꯄꯒꯤ ꯊꯧꯔꯝ ꯑꯃ ꯄꯥꯡꯊꯣꯛꯈ꯭ꯔꯦ꯫ ꯔꯤꯗꯝꯁ ꯑꯣꯐ ꯃꯅꯤꯄꯨꯔꯒꯤ ꯀꯥꯡꯕꯨꯅ ꯉꯁꯤ ꯏꯝꯐꯥꯜ ꯋꯦꯁꯀꯤ ꯏꯔꯣꯝ ꯃꯩꯖ꯭ꯔꯥꯎꯗ ꯂꯩꯕ ꯁ꯭ꯀꯨꯜ ꯑꯃꯗ ꯐꯣꯛ ꯃ꯭ꯌꯨꯖꯤꯛꯀꯤ ꯃꯇꯥꯡꯗ ꯃꯍꯩꯔꯣꯏꯁꯤꯡꯗ ꯇꯥꯛꯄꯤ ꯇꯝꯕꯤꯈ꯭ꯔꯦ꯫ ꯈꯣꯡꯊꯥꯡ ꯑꯁꯤ ꯔꯤꯗꯝꯁ ꯑꯣꯐ ꯃꯅꯤꯄꯨꯔꯅ ꯔꯥꯖ꯭ꯌ ꯑꯁꯤꯒꯤ ꯍꯧꯔꯛꯂꯤꯕ ꯃꯍꯩꯔꯣꯏꯁꯤꯡꯗ ꯐꯣꯛ ꯃ꯭ꯌꯨꯖꯤꯛꯀꯤ ꯋꯥꯈꯜꯂꯣꯟ ꯍꯦꯟꯅ ꯐꯥꯎꯍꯟꯅꯅꯕꯒꯤ ꯄꯥꯟꯗꯝꯗ ꯂꯦꯞꯇꯅ ꯆꯠꯊꯔꯛꯄ ꯇꯥꯛꯄꯤ ꯇꯝꯕꯤꯕꯒꯤ ꯁꯔꯨꯛ ꯑꯃ ꯑꯣꯏꯅ ꯄꯥꯡꯊꯣꯛꯈꯤꯕꯅꯤ ꯍꯥꯏꯔꯤ꯫ ꯖꯅꯇꯥ ꯗꯜ ꯌꯨꯅꯥꯏꯇꯦꯗꯀꯤ ꯅꯦꯁꯅꯦꯜ ꯄ꯭ꯔꯁꯤꯗꯦꯟꯠ ꯅꯤꯇꯤꯁ ꯀꯨꯃꯥꯔꯕꯨ ꯑꯃꯨꯛ ꯍꯟꯅ ꯗꯣꯜ ꯑꯁꯤꯒꯤ ꯄ꯭ꯔꯁꯤꯗꯦꯟꯠ ꯑꯣꯏꯅ ꯌꯦꯠꯅꯕ ꯂꯩꯇꯅ ꯈꯜꯂꯛꯄꯗ ꯖꯅꯇꯥ ꯗꯜ ꯌꯨꯅꯥꯏꯇꯦꯗ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯈꯦꯇ꯭ꯔꯤꯃꯌꯨꯝ ꯕꯤꯔꯦꯟꯅ ꯅꯨꯡꯉꯥꯏꯕ ꯐꯣꯡꯗꯣꯛꯈ꯭ꯔꯦ꯫ ꯁ꯭ꯔꯤ ꯕꯤꯔꯦꯟꯅ ꯕꯤꯍꯥꯔꯒꯤ ꯃꯨꯈ꯭ꯌ ꯃꯟꯇ꯭ꯔꯤꯁꯨ ꯑꯣꯏꯔꯤꯕ ꯅꯤꯇꯤꯁ ꯀꯨꯃꯥꯔꯗ ꯏꯕ ꯆꯤꯊꯤ ꯑꯃꯗ ꯋꯥꯐꯝ ꯑꯁꯤ ꯐꯣꯡꯗꯣꯛꯈꯤꯕꯅꯤ꯫ ꯏꯝꯐꯥꯜ ꯏꯁꯀꯤ ꯀꯣꯡꯄꯥꯜ ꯅꯤꯡꯊꯧꯕꯨꯡ ꯂꯩꯀꯥꯏꯗ ꯂꯩꯕ ꯀꯣꯡꯒ꯭ꯔꯦꯁꯀꯤ ꯂꯨꯆꯤꯡꯕ ꯑꯃꯒꯤ ꯌꯨꯝꯗ ꯕꯣꯝ ꯂꯪꯁꯤꯟꯗꯨꯅ ꯀꯤꯍꯟ ꯈꯪꯍꯟꯕꯒꯤ ꯊꯕꯛ ꯆꯠꯊꯔꯝꯕ ꯑꯗꯨꯕꯨ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯀꯩꯁꯥꯝ ꯃꯦꯘꯆꯟꯗ꯭ꯔꯅ ꯌꯥꯅꯤꯡꯗꯕ ꯐꯣꯡꯗꯣꯛꯈ꯭ꯔꯦ꯫ ꯃꯤꯆꯝ ꯃꯤꯌꯥꯝ ꯂꯩꯕ ꯃꯐꯝꯗ ꯑꯁꯤꯒꯨꯝꯕ ꯊꯧꯗꯣꯛꯁꯤꯡ ꯊꯣꯛꯍꯟꯕ ꯑꯁꯤ ꯌꯥꯝꯅ ꯆꯨꯝꯗꯕ ꯊꯧꯑꯣꯡꯅꯤ꯫ ꯋꯥꯔꯣꯜ ꯑꯃꯗ ꯁ꯭ꯔꯤ ꯃꯦꯘꯆꯟꯗ꯭ꯔꯅ ꯍꯥꯏ, ꯊꯧꯗꯣꯛ ꯑꯁꯤꯗ ꯆꯦꯟꯅꯔꯤꯕꯁꯤꯡ ꯁꯔꯀꯥꯔꯅ ꯐꯥꯒꯠꯇꯨꯅ ꯃꯇꯤꯛ ꯆꯥꯕ ꯗꯟꯗꯤ ꯄꯤꯒꯗꯕꯅꯤ꯫ ꯃꯅꯤꯄꯨꯔ ꯄꯟꯆꯥꯌꯇꯤ ꯔꯥꯖ ꯑꯦꯛ 1994ꯒꯤ ꯃꯈꯥꯗ ꯏꯝꯐꯥꯜ ꯏꯁ ꯖꯤꯂꯥꯒꯤ ꯒ꯭ꯔꯥꯝ ꯄꯟꯆꯥꯌꯠ ꯑꯦꯗꯃꯤꯅꯤꯁꯇ꯭ꯔꯦꯇꯤꯚ ꯀꯃꯤꯇꯤꯒꯤ ꯃꯦꯝꯕꯔ ꯈꯟꯅꯅꯕꯒꯤ ꯃꯤꯡ ꯊꯥꯖꯤꯟꯕꯒꯤ ꯃꯇꯝ ꯁꯥꯡꯗꯣꯛꯂꯦ꯫ ꯖꯤꯂꯥ ꯑꯁꯤꯒꯤ ꯗꯦꯄꯨꯇꯤ ꯀꯃꯤꯁꯅꯔ ꯗꯣꯛꯇꯔ ꯅꯦꯕꯦꯗꯤꯇꯥ ꯂꯥꯏꯔꯦꯟꯂꯥꯛꯄꯝꯅ ꯊꯣꯛꯄ ꯆꯦꯔꯣꯜ ꯑꯃꯅ ꯍꯥꯏ, ꯑꯦꯗꯃꯤꯅꯤꯁꯇ꯭ꯔꯦꯇꯤꯚ ꯀꯃꯤꯇꯤꯒꯤ ꯃꯦꯝꯕꯔ ꯑꯣꯏꯅꯤꯡꯕ ꯃꯤꯑꯣꯏꯁꯤꯡꯅ ꯃꯊꯪ ꯊꯥꯒꯤ 6 ꯐꯥꯎꯕꯒꯤ ꯃꯅꯨꯡꯗ ꯑꯦꯄ꯭ꯂꯤꯀꯦꯁꯟ ꯐꯣꯔꯝꯁꯤꯡ ꯊꯥꯖꯤꯜꯂꯛꯄ ꯌꯥꯒꯅꯤ꯫ ꯕꯤꯁꯅꯨꯄꯨꯔ ꯖꯤꯂꯥꯒꯤ ꯑꯣꯏꯅꯁꯨ ꯒ꯭ꯔꯥꯝ ꯄꯟꯆꯥꯌꯠ ꯑꯦꯗꯃꯤꯅꯤꯁꯇ꯭ꯔꯦꯇꯤꯚ ꯀꯃꯤꯇꯤꯒꯤ ꯃꯦꯝꯕꯔꯒꯤ ꯑꯦꯄ꯭ꯂꯤꯀꯦꯁꯟ ꯐꯣꯔꯝꯁꯤꯡ ꯊꯥꯖꯤꯟꯕꯒꯤ ꯃꯇꯝ ꯑꯦꯄ꯭ꯔꯤꯜ 6 ꯐꯥꯎꯕ ꯑꯣꯏꯒꯅꯤ ꯍꯥꯏꯔꯤ꯫ ꯃꯅꯤꯄꯨꯔꯗ ꯇꯪꯗꯨ ꯂꯩꯇꯥꯕ ꯍꯟꯖꯤꯟ ꯍꯟꯗꯨꯅ ꯏꯪ ꯆꯤꯛꯄ ꯂꯝꯗꯝ ꯑꯃ ꯑꯣꯏꯍꯟꯅꯕꯒꯤ ꯄꯥꯟꯗꯝꯗ ꯐ꯭ꯔꯦꯟꯗꯁ ꯑꯣꯐ ꯃꯅꯤꯄꯨꯔ ꯍꯥꯏꯅ ꯃꯤꯡꯊꯣꯟꯕ ꯀꯃꯤꯇꯤ ꯑꯃ ꯄꯨꯅꯦꯗ ꯁꯦꯝꯈ꯭ꯔꯦ꯫ ꯀꯃꯤꯇꯤ ꯑꯁꯤꯅ ꯑꯦꯋꯥꯔꯅꯦꯁ ꯄ꯭ꯔꯣꯒ꯭ꯔꯥꯝ ꯀꯌꯥ ꯄꯥꯡꯊꯣꯛꯄ ꯑꯃꯁꯨꯡ ꯑꯃꯅ ꯑꯃꯒꯤ ꯃꯇꯦꯡ ꯄꯥꯡꯅꯗꯨꯅ ꯅꯨꯡꯁꯤ ꯆꯥꯟꯅꯕꯒꯤ ꯋꯥꯈꯜꯂꯣꯟ ꯁꯟꯗꯣꯛꯄ ꯌꯥꯎꯅ ꯇꯣꯉꯥꯟ ꯇꯣꯉꯥꯟꯕ ꯊꯕꯛ ꯊꯧꯔꯝ ꯀꯌꯥ ꯄꯥꯏꯈꯠꯀꯅꯤ ꯍꯥꯏꯔꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯂꯩꯕꯥꯛ ꯑꯁꯤꯗ ꯁꯨꯡꯗꯣꯛꯂꯕ ꯊꯥꯎ ꯇꯣꯟ ꯀꯣꯇꯤ 26 ꯐꯪꯒꯗꯕ ꯁꯨꯡꯗꯣꯛꯇ꯭ꯔꯤꯕ ꯊꯥꯎꯁꯤꯡ ꯃꯔꯥꯡ ꯀꯥꯏꯅ ꯂꯩꯔꯤ꯫ ꯃꯔꯝ ꯑꯗꯨꯅ ꯃꯤꯌꯥꯝꯅ ꯇꯣꯉꯥ ꯊꯥꯖꯗꯨꯅ ꯄꯥꯈꯠꯄꯗꯒꯤ ꯊꯥꯎ ꯍꯦꯟꯅ ꯂꯩꯁꯤꯟꯗꯅꯕ ꯀꯦꯟꯗ꯭ꯔ ꯁꯔꯀꯥꯔꯅ ꯑꯥꯄꯤꯜ ꯇꯧꯔꯤ꯫ ꯅ꯭ꯌꯨ ꯗꯦꯜꯂꯤꯗ ꯉꯁꯤ ꯅꯣꯡꯆꯨꯞ ꯑꯦꯁꯤꯌꯥꯗ ꯑꯣꯏꯔꯛꯂꯤꯕ ꯐꯤꯕꯝꯒꯤ ꯃꯇꯥꯡꯗ ꯄꯥꯡꯊꯣꯛꯄ ꯏꯟꯇꯔ ꯃꯤꯅꯤꯁꯇ꯭ꯔꯤꯌꯦꯜ ꯕ꯭ꯔꯤꯐꯤꯡ ꯑꯃꯗ ꯄꯦꯇ꯭ꯔꯣꯂꯤꯌꯝ ꯑꯦꯟ ꯅꯦꯆꯔꯦꯜ ꯒ꯭ꯌꯥꯁꯀꯤ ꯖꯣꯏꯟꯠ ꯁꯦꯀ꯭ꯔꯦꯇꯔꯤ ꯁꯨꯖꯥꯇꯥ ꯁꯔꯃꯅ ꯍꯥꯏ, ꯍꯧꯖꯤꯛꯃꯛꯀꯤ ꯑꯣꯏꯅ ꯄꯦꯇ꯭ꯔꯣꯜ ꯑꯃꯁꯨꯡ ꯗꯤꯖꯜꯒꯤ ꯃꯃꯜ ꯍꯦꯟꯒꯠꯄꯒꯤ ꯋꯥꯐꯝꯁꯨ ꯂꯩꯇꯦ꯫ ꯂꯣꯛ ꯁꯚꯥꯗ ꯉꯁꯤ ꯐꯥꯏꯅꯥꯟꯁ ꯕꯤꯜ 2026 ꯌꯦꯠꯅꯕ ꯂꯩꯇꯅ ꯄꯥꯁ ꯇꯧꯈ꯭ꯔꯦ꯫ ꯁꯚꯥꯗ ꯕꯤꯜ ꯑꯁꯤꯒꯤ ꯃꯇꯥꯡꯗ ꯈꯟꯅ ꯅꯩꯅꯕꯒꯤ ꯄꯥꯎꯈꯨꯝ ꯄꯤꯔꯗꯨꯅ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏ, ꯁꯔꯀꯥꯔꯅ ꯂꯩꯕꯥꯛ ꯑꯁꯤꯒꯤ ꯂꯧꯃꯤꯁꯤꯡ, MSME ꯑꯃꯁꯨꯡ ꯀꯣꯑꯣꯄꯔꯦꯇꯤꯚꯁꯤꯡ ꯍꯦꯟꯅ ꯃꯄꯥꯡꯒꯜ ꯀꯟꯈꯠꯍꯟꯅꯕ ꯂꯦꯞꯇꯅ ꯍꯣꯠꯅꯔꯤ꯫ ꯃꯍꯥꯛꯅ ꯍꯥꯏ, ꯍꯤꯔꯝꯁꯤꯡ ꯑꯁꯤꯗ ꯍꯦꯟꯅ ꯃꯤꯠꯌꯦꯡ ꯆꯪꯕ ꯑꯁꯤꯅ ꯂꯩꯕꯥꯛ ꯑꯁꯤꯒꯤ ꯅꯍꯥꯁꯤꯡ ꯊꯕꯛ ꯐꯪꯕꯒꯤ ꯆꯥꯡ ꯍꯦꯟꯒꯠꯍꯟꯕ ꯑꯃꯁꯨꯡ ꯄꯨꯝꯅꯃꯛꯀꯤ ꯆꯥꯎꯈꯠꯄꯗ ꯆꯥꯎꯅ ꯃꯇꯦꯡ ꯑꯣꯏꯔꯒꯅꯤ꯫ ꯍꯧꯖꯤꯛ ꯁꯥꯟꯅꯕꯒꯤ ꯄꯥꯎ ꯈꯦꯇ꯭ꯔꯤꯃꯌꯨꯝ ꯕꯤꯔꯣꯖꯇꯒꯤ꯫ ꯃꯅꯤꯄꯨꯔ ꯀꯥꯡ ꯑꯦꯁꯣꯁꯤꯌꯦꯁꯟꯒꯤ ꯃꯤꯠꯌꯦꯡ ꯃꯈꯥꯗ ꯁ꯭ꯔꯤ ꯁ꯭ꯔꯤ ꯒꯣꯄꯥꯜ ꯗꯦꯕ ꯑꯃꯁꯨꯡ ꯌꯥꯏꯁ꯭ꯀꯨꯜ ꯀꯥꯡꯈꯨꯠꯅ ꯁꯤꯟꯕ ꯑꯍꯨꯝꯁꯨꯕ ꯀꯛꯆꯤꯡ ꯇꯥꯕꯝ ꯀꯨꯟꯖꯕꯤ ꯁꯔꯃ ꯑꯃꯁꯨꯡ ꯀꯨꯃꯥꯔꯤ ꯑꯃꯤꯇꯥ ꯗꯦꯕꯤ ꯃꯦꯃꯣꯔꯤꯌꯦꯜ ꯂꯤꯒ ꯀꯝ ꯅꯣꯛꯑꯥꯎꯠ ꯀꯦꯟꯗ꯭ꯔ ꯋꯥꯏꯖ ꯀꯥꯡ ꯇꯨꯔꯅꯥꯃꯦꯟꯠ 2026ꯀꯤ ꯉꯁꯤ ꯁꯥꯟꯅꯈꯤꯕ ꯃꯦꯆꯇ ꯈꯨꯟꯗ꯭ꯔꯥꯛꯄꯝ ꯀꯥꯡꯈꯨꯠꯅ ꯒꯣꯄꯥꯜ ꯗꯦꯕ ꯃꯤꯛꯁꯄꯨ ꯄꯥꯟꯖꯤꯜ 18-5ꯗ ꯊꯣꯏꯈ꯭ꯔꯦ꯫ 10ꯁꯨꯕ MNCA W ꯄ꯭ꯔꯍꯂꯥꯗ ꯑꯃꯁꯨꯡ W Ramananda ꯏꯂꯤꯠ ꯇ꯭ꯔꯣꯐꯤ 2025-26ꯀꯤ ꯉꯁꯤ Model Higher Secondary and Oriental College ground ꯁꯥꯟꯅꯈꯤꯕ ꯃꯦꯆꯇ ESU ꯋꯥꯡꯈꯩꯅ YWC ꯂꯪꯊꯕꯥꯜꯕꯨ ꯋꯤꯀꯦꯠ 8ꯗ ꯊꯣꯏꯈ꯭ꯔꯦ꯫ ꯇꯨꯔꯅꯥꯃꯦꯟꯠ ꯑꯁꯤꯒꯤ ꯂꯤꯒ ꯔꯥꯎꯟꯗ ꯂꯣꯏꯕ ꯐꯥꯎꯕꯗ PTRC ꯄꯥꯠꯁꯣꯏ ꯄꯥꯔꯠ 4ꯅ ꯄꯣꯏꯟꯠ 20, ꯁꯥꯏꯀ꯭ꯂꯣꯟ ꯊꯥꯡꯃꯩꯕꯟꯅ ꯄꯣꯏꯟꯠ 17, ꯇ꯭ꯔꯥꯎ ꯀ꯭ꯋꯥꯀꯩꯊꯦꯜꯅ ꯄꯣꯏꯟꯠ 17 ꯑꯃꯁꯨꯡ ꯔꯦꯁ ꯅꯥꯒꯥꯃꯄꯥꯜꯅ ꯄꯣꯏꯟꯠ 13 ꯐꯪꯗꯨꯅ ꯇꯨꯔꯅꯥꯃꯦꯟꯠ ꯑꯁꯤꯒꯤ ꯏꯂꯤꯃꯤꯅꯦꯁꯟ ꯔꯥꯎꯟꯗ ꯁꯥꯟꯅꯔꯒꯅꯤ꯫ ꯃꯅꯤꯄꯨꯔ ꯚꯦꯇꯔꯟ ꯐꯨꯠꯕꯣꯜ ꯑꯦꯁꯣꯁꯤꯌꯦꯁꯟꯅ ꯁꯤꯟꯗꯨꯅ ꯆꯠꯊꯔꯤꯕ 24ꯁꯨꯕ ꯆꯦꯂꯦꯟꯖ ꯀꯞ ꯚꯦꯇꯔꯟ ꯐꯨꯠꯕꯣꯜ ꯇꯨꯔꯅꯥꯃꯦꯟꯠꯀꯤ ꯉꯁꯤ ꯁꯥꯏ NIRC ground ꯇꯥꯀꯤꯜꯗ ꯁꯥꯟꯅꯈꯤꯕ ꯃꯦꯆꯇ VFC ꯀꯛꯋꯥꯅ UKFC ꯎꯔꯤꯄꯣꯛꯄꯨ ꯄꯥꯟꯖꯤꯜ 3-0ꯗ ꯊꯣꯏꯈ꯭ꯔꯦ꯫ ꯍꯌꯦꯡ ꯀꯩꯁꯥꯝꯊꯣꯡ FC ꯑꯃꯁꯨꯡ ꯂꯪꯊꯕꯥꯜ FC ꯑꯃꯗꯤ FLVKT Kwakeithel ꯑꯃꯁꯨꯡ EMFC ꯂꯝꯂꯥꯏ ꯁꯥꯟꯅꯔꯒꯅꯤ꯫ ꯁꯝꯔꯥꯝ ꯄ꯭ꯂꯦꯒ꯭ꯔꯥꯎꯟꯗ ꯆꯠꯊꯔꯤꯕ ꯃꯔꯤꯁꯨꯕ ꯁꯝꯔꯥꯝ ꯇ꯭ꯔꯣꯐꯤꯒꯤ ꯉꯁꯤ ꯁꯥꯟꯅꯈꯤꯕ ꯃꯦꯆꯇ ꯒꯦꯂꯦꯛꯁꯤ 11 ꯐꯨꯟꯗ꯭ꯔꯩ ꯑꯃꯁꯨꯡ ITFC ꯎꯆꯤꯋꯥ ꯄꯥꯟꯖꯤꯜ 2-2 ꯆꯟꯅꯗꯨꯅ ꯗ꯭ꯔꯣ ꯆꯠꯈ꯭ꯔꯦ꯫ ꯇꯥꯃꯤꯜ ꯅꯥꯗꯨꯒꯤ ꯆꯦꯟꯅꯩꯗ ꯍꯌꯦꯡꯗꯒꯤ ꯍꯧꯒꯗꯧꯔꯤꯕ ꯈꯦꯂꯣ ꯏꯟꯗꯤꯌꯥ ꯑꯁꯃꯤꯇꯥ ꯀꯤꯛ ꯕꯣꯛꯁꯤꯡ ꯋꯤꯃꯦꯟꯁ ꯅꯦꯁꯅꯦꯜ ꯂꯤꯒꯇ ꯁꯔꯨꯛ ꯌꯥꯔꯨꯒꯗꯕ ꯃꯅꯤꯄꯨꯔꯒꯤ ꯁꯥꯟꯅꯔꯣꯏ ꯃꯉꯥ ꯑꯃꯁꯨꯡ ꯀꯣꯆ ꯑꯃ ꯌꯥꯎꯕ ꯇꯤꯝ ꯉꯁꯤ ꯏꯝꯐꯥꯜ ꯊꯥꯗꯣꯛꯈ꯭ꯔꯦ꯫ ꯁꯥꯟꯅꯔꯣꯏꯁꯤꯡ ꯑꯁꯤ ꯊꯧꯕꯥꯜ ꯗꯤꯁꯇ꯭ꯔꯤꯛ ꯑꯣꯂꯤꯝꯄꯤꯛ ꯑꯦꯁꯣꯁꯤꯌꯦꯁꯟꯒꯤ ꯑꯣꯐꯤꯁꯇꯒꯤ ꯌꯨꯊ ꯑꯦꯐꯦꯌꯔꯁ ꯑꯦꯟ ꯁ꯭ꯄꯣꯔꯠꯁꯀꯤ ꯗꯤꯔꯦꯛꯇꯔ ꯃꯌꯦꯡꯕꯝ ꯚꯦꯇꯣ ꯁꯤꯡꯍꯅ ꯂꯝꯊꯥꯈꯤꯕꯅꯤ꯫ ꯀꯩꯁꯥꯝꯊꯣꯡ ꯀꯦꯟꯗ꯭ꯔ ꯃꯅꯨꯡꯗ ꯏꯟꯇꯔꯅꯦꯁꯅꯦꯜ ꯑꯃꯁꯨꯡ ꯅꯦꯁꯅꯦꯜ ꯁ꯭ꯄꯣꯔꯠꯁ ꯏꯚꯦꯟꯠꯁꯤꯡꯗ ꯃꯥꯏ ꯄꯥꯛꯂꯕ ꯁꯥꯟꯅꯔꯣꯏꯁꯤꯡ ꯉꯁꯤ RPI ꯑꯊꯥꯋꯥꯂꯦꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯏꯅ ꯊꯧ ꯄꯨꯔꯤꯕ ꯃꯍꯦꯁꯣꯔ ꯊꯧꯅꯥꯎꯖꯝꯅ ꯇꯔꯥꯝꯅ ꯑꯣꯛꯈ꯭ꯔꯦ꯫ ꯁꯥꯟꯅꯔꯣꯏꯁꯤꯡ ꯑꯗꯨꯗꯤ ꯕꯣꯗꯤ ꯕꯤꯜꯗꯤꯡ ꯑꯦꯟ ꯐꯤꯖꯤꯛꯀꯤ R.K. Sanathoi, master ꯑꯦꯊꯂꯦꯠꯀꯤ ꯆꯝꯄꯥ ꯂꯥꯏꯃꯌꯨꯝ, ꯕꯦꯟꯆ ꯄ꯭ꯔꯦꯁꯀꯤ ꯅꯤꯃꯤ ꯆꯅꯨ ꯑꯃꯁꯨꯡ ꯇꯥꯏꯀꯣꯟꯗꯣꯒꯤ ꯆꯉꯝꯃꯌꯨꯝ ꯄꯨꯟꯁꯤꯕ ꯃꯤꯇꯩꯅꯤ꯫ ꯀꯤꯔꯟ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯁꯇ꯭ꯔꯄꯇꯤ ꯗ꯭ꯔꯧꯄꯗꯤ ꯃꯨꯔꯃꯨꯒ ꯎꯅꯗꯨꯅ ꯁꯔꯀꯥꯔꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯄꯥꯎꯗꯝꯈ꯭ꯔꯦ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏꯔꯤ, ꯁꯣꯁꯤꯌꯦꯜ ꯃꯤꯗꯤꯌꯥꯕꯨ ꯃꯥꯏꯀꯩ ꯆꯨꯝꯅ ꯑꯃꯗꯤ ꯑꯐꯕ ꯃꯑꯣꯡꯗ ꯁꯤꯖꯤꯟꯅꯁꯤ꯫ ꯅꯦꯁꯅꯦꯜ ꯗꯤꯋꯥꯔꯃꯤꯡ ꯗꯦ 2026ꯀꯤ ꯑꯍꯥꯟꯕ ꯇꯥꯡꯀꯛ ꯉꯁꯤꯗꯒꯤ ꯍꯧꯈ꯭ꯔꯦ꯫ ꯁꯔꯀꯥꯔꯅ ꯍꯥꯏꯔꯤ, ꯂꯩꯕꯥꯛ ꯑꯁꯤꯗ ꯊꯥꯎ ꯃꯔꯥꯡ ꯀꯥꯏꯅ ꯂꯩꯔꯤ, ꯃꯃꯜ ꯍꯦꯟꯒꯠꯄꯒꯤ ꯋꯥꯐꯝ ꯂꯩꯇꯦ꯫ ꯑꯃꯁꯨꯡ ꯂꯣꯛ ꯁꯚꯥꯗ ꯉꯁꯤ ꯐꯥꯏꯅꯥꯟꯁ ꯕꯤꯜ 2026 ꯌꯦꯠꯅꯕ ꯂꯩꯇꯅ ꯄꯥꯁ ꯇꯧꯈ꯭ꯔꯦ꯫ ꯄꯥꯎ ꯂꯣꯏꯖꯔꯦ꯫